DM university ꯑꯃꯗꯤ ꯃꯔꯤ ꯂꯩꯅꯕꯁꯤꯡꯅ LMS ꯂꯣ ꯀꯣꯂꯦꯖ ꯃꯅꯤꯄꯨꯔꯒꯤ ꯄꯥꯏꯈꯠꯐꯝ ꯊꯣꯛꯄ ꯊꯕꯛ ꯊꯧꯔꯝꯁꯤꯡ ꯄꯥꯏꯈꯠꯇꯕꯒꯤ ꯃꯥꯌꯣꯛꯇ ꯃꯍꯩꯔꯣꯏ ꯑꯃꯗꯤ ꯀꯣꯂꯦꯖ ꯌꯨꯅꯤꯌꯟꯅ ꯑꯦꯗꯃꯤꯅꯤꯁꯇ꯭ꯔꯦꯇꯤꯚ ꯕ꯭ꯂꯣꯛ, ꯀ꯭ꯂꯥꯁꯔꯨꯝ ꯑꯃꯁꯨꯡ ꯂꯥꯏꯕ꯭ꯔꯦꯔꯤ ꯊꯣꯡ ꯂꯣꯟꯁꯤꯟꯕꯒ ꯂꯣꯏꯅꯅ ꯀ꯭ꯂꯥꯁ ꯕꯣꯏꯀꯣꯠ ꯇꯧꯗꯨꯅ ꯈꯣꯡꯖꯪ ꯆꯪꯁꯤꯟꯈ꯭ꯔꯦ꯫ LMS ꯂꯣ ꯀꯣꯂꯦꯖꯀꯤ ꯁ꯭ꯇꯨꯗꯦꯟꯠ ꯌꯨꯅꯤꯌꯟ ꯑꯃꯁꯨꯡ ꯀꯣꯂꯦꯖ ꯑꯁꯤꯒꯤ ꯃꯍꯩꯔꯣꯏꯁꯤꯡꯅ ꯑꯌꯨꯛ ꯄꯨꯡ 11:30 ꯇꯥꯕ ꯑꯗꯨꯋꯥꯏꯗꯒꯤ ꯀꯣꯂꯦꯖ ꯑꯁꯤꯒꯤ ꯃꯔꯨꯑꯣꯏꯕ ꯀꯥꯁꯤꯡ ꯊꯣꯡ ꯂꯣꯟꯁꯤꯟꯗꯨꯅ ꯈꯣꯡꯖꯪ ꯑꯁꯤ ꯆꯪꯁꯤꯟꯈꯤꯕꯅꯤ꯫ ꯈꯣꯡꯖꯪ ꯑꯗꯨꯒ ꯃꯔꯤ ꯂꯩꯅꯅ ꯀꯣꯂꯦꯖ ꯑꯁꯤꯒꯤ ꯁ꯭ꯇꯨꯗꯦꯟꯠ ꯌꯨꯅꯤꯌꯟꯒꯤ ꯖꯦꯅꯔꯦꯜ ꯁꯦꯀ꯭ꯔꯦꯇꯔꯤ Y ꯋꯥꯡꯊꯣꯏꯅ ꯐꯣꯡꯗꯣꯔꯛꯄꯒꯤ ꯃꯇꯨꯡ ꯏꯟꯅ, ꯀꯣꯂꯦꯖ ꯑꯁꯤꯒꯤꯗꯃꯛꯇ ꯕꯥꯔ ꯀꯥꯎꯟꯁꯤꯜ ꯑꯣꯐ ꯏꯟꯗꯤꯌꯥꯅ ꯄꯤꯕ ꯑꯦꯐꯤꯂꯤꯌꯦꯁꯟ ꯆꯍꯤ ꯑꯁꯤꯒꯤ ꯖꯨꯟ ꯊꯥꯗ ꯂꯣꯏꯒꯗꯧꯔꯦ꯫ ꯑꯦꯐꯤꯂꯤꯌꯦꯁꯟ ꯃꯇꯝ ꯂꯣꯏꯒꯗꯧꯔꯕ ꯐꯥꯎꯕ DM ꯌꯨꯅꯤꯚꯔꯁꯤꯇꯤꯗ ꯃꯤꯠꯌꯦꯡ ꯑꯃꯠꯇ ꯆꯪꯗꯕ ꯑꯁꯤ ꯂꯣ ꯀꯣꯂꯦꯖ ꯑꯁꯤ ꯃꯨꯠꯈ꯭ꯔꯁꯅꯨ ꯌꯥꯔꯦ ꯍꯥꯏꯕ ꯆꯞ ꯃꯥꯟꯅꯔꯦ꯫ ꯍꯤꯔꯝ ꯑꯁꯤꯒ ꯃꯔꯤ ꯂꯩꯅꯅ ꯀꯣꯂꯦꯖ ꯑꯁꯤꯒꯤ ꯁ꯭ꯇꯨꯗꯦꯟꯠ ꯌꯨꯅꯤꯌꯟꯅ ꯃꯔꯤ ꯂꯩꯅꯕꯁꯤꯡꯗ ꯃꯦꯃꯣꯔꯦꯟꯗꯝ ꯀꯌꯥ ꯄꯤꯁꯤꯟꯈ꯭ꯔꯕꯁꯨ ꯊꯕꯛ ꯑꯃꯠꯇ ꯄꯥꯏꯈꯠꯄꯤꯗ꯭ꯔꯦ ꯍꯥꯏꯔꯤ꯫ DM ꯌꯨꯅꯤꯚꯔꯁꯤꯇꯤꯒꯤ ꯑꯣꯊꯣꯔꯤꯇꯤꯁꯤꯡꯅ ꯀꯣꯂꯦꯖ ꯑꯁꯤ ꯃꯨꯠꯊꯠꯄ ꯄꯥꯝꯂꯒꯗꯤ ꯁꯦꯡꯅ ꯍꯥꯏꯕꯤꯔꯛꯎ ꯍꯥꯏꯕ ꯋꯥꯐꯝ ꯁ꯭ꯇꯨꯗꯦꯟꯠ ꯌꯨꯅꯤꯌꯟ ꯑꯁꯤꯒꯤ ꯖꯦꯅꯔꯦꯜ ꯁꯦꯀ꯭ꯔꯦꯇꯔꯤ ꯑꯁꯤꯅ ꯊꯝꯂꯗꯨꯅ, ꯀꯣꯂꯦꯖ ꯑꯁꯤꯒꯤꯗꯃꯛ ꯁ꯭ꯇꯨꯗꯦꯟꯠ ꯌꯨꯅꯤꯌꯟ ꯑꯃꯗꯤ ꯃꯍꯩꯔꯣꯏꯁꯤꯡ ꯊꯦꯡꯅꯅꯕ ꯁꯦꯝ ꯁꯥꯗꯨꯅ ꯂꯩꯔꯦ ꯍꯥꯏꯔꯛꯂꯤ꯫ Fully practicing lawyer guest lecture ꯀꯧꯔꯀꯥꯟꯗ ꯃꯐꯝꯁꯤꯗ ꯃꯗꯨ ꯌꯥꯎꯗ꯭ꯔꯒꯗꯤ BCIꯅ ꯔꯤꯀꯣꯛꯅꯥꯏꯁ ꯇꯧꯕ ꯌꯥꯗꯦ ꯍꯥꯏꯅ ꯂꯩꯈ꯭ꯔꯀꯥꯟꯗ ꯑꯩꯈꯣꯏꯅ ꯃꯈꯣꯏꯒꯤ ꯒꯦꯁ ꯂꯦꯛꯆꯔꯁꯤꯡꯗꯨ ꯀꯧꯔꯀꯥꯟꯗ ꯑꯣꯖꯥꯁꯤꯡꯁꯤꯗ ꯂꯥꯏꯔꯤꯛ ꯇꯥꯛꯍꯜꯂꯤ꯫ ꯑꯗꯨꯕꯨ ꯍꯧꯈꯤꯕ ꯆꯍꯤ 2021ꯗꯒꯤ ꯍꯥꯏꯔꯤꯕ ꯑꯣꯖꯥꯁꯤꯡ ꯑꯁꯦ ꯇꯣꯂꯣꯞ ꯑꯃꯠꯇꯁꯨ ꯄꯤꯕꯤꯗꯕ꯫ LMS ꯂꯣ ꯀꯣꯂꯦꯖ ꯑꯁꯤꯅ ꯍꯧꯈꯤꯕ ꯆꯍꯤ ꯀꯌꯥꯗꯒꯤ ꯂꯤꯁꯥꯡ ꯁꯤꯠꯅ ꯃꯅꯤꯄꯨꯔꯒꯤ ꯄꯨꯋꯥꯔꯤꯗ ꯑꯍꯥꯟꯕ ꯂꯣꯒꯤ ꯃꯍꯩ ꯇꯝꯐꯝ ꯁꯪꯅꯤ꯫ ꯃꯁꯤꯅ ꯄꯤꯔꯤꯕ ꯂꯤꯒꯦꯜ ꯏꯖꯨꯀꯦꯁꯟꯁꯦ ꯑꯁꯨꯛꯀꯤ ꯃꯇꯤꯛ ꯄꯤꯔꯒ ꯂꯥꯛꯄꯁꯦ ꯍꯧꯖꯤꯛꯀꯤ ꯃꯤꯔꯣꯜ ꯑꯩꯈꯣꯏꯅ ꯐꯪꯒꯦ ꯍꯥꯏꯔꯒꯁꯨ ꯌꯥꯝꯅ ꯋꯥꯕꯒꯤ ꯇꯥꯡꯀꯛ ꯑꯗꯨ ꯑꯣꯏꯔꯛꯂꯦ꯫ ꯙꯅꯃꯟꯖꯨꯔꯤ ꯌꯨꯅꯤꯚꯔꯁꯤꯇꯤꯅ LMS ꯂꯣ ꯀꯣꯂꯦꯖ ꯑꯁꯦ ꯃꯨꯠꯊꯠꯂꯒꯦ ꯍꯥꯏꯅ ꯇꯁꯦꯡꯕ ꯈꯟꯕꯤꯔꯕ ꯂꯩꯕꯤꯔꯕ꯭ꯔꯥ? ꯑꯗꯨ ꯂꯩꯕꯤꯔꯒꯗꯤ ꯁꯦꯡꯅ ꯍꯥꯏꯕꯤꯔꯣ꯫ ꯂꯩꯕꯤꯗꯕ ꯇꯥꯔꯒꯗꯤ ꯑꯊꯨꯕ ꯃꯇꯝꯗ ꯑꯩꯈꯣꯏꯅ ꯍꯥꯏꯖꯔꯤꯕ ꯑꯩꯈꯣꯏꯒꯤ ꯗꯤꯃꯥꯟꯁꯤꯡꯁꯦ ꯐꯨꯜꯐꯤꯜ ꯇꯧꯕꯤꯅꯕ ꯊꯕꯛꯇꯣ ꯑꯣꯟꯊꯣꯛꯄꯤꯌꯨ꯫ ꯀꯔꯤꯒꯨꯝꯕ ꯑꯣꯟꯊꯣꯛꯄꯤꯗꯕ ꯇꯥꯔꯒꯗꯤ LMS ꯂꯣ ꯀꯣꯂꯦꯖ ꯑꯁꯤꯒꯤ ꯃꯍꯩꯔꯣꯏꯁꯤꯡ ꯑꯃꯗꯤ ꯁ꯭ꯇꯨꯗꯦꯟꯠ ꯌꯨꯅꯤꯌꯟꯅ ꯙꯅꯃꯟꯖꯨꯔꯤ ꯌꯨꯅꯤꯚꯔꯁꯤꯇꯤ ꯊꯦꯡꯅꯅꯕ ꯁꯦꯝ ꯁꯥꯗꯨꯅ ꯂꯩ꯫ ꯉꯁꯤꯁꯦ ꯑꯩꯈꯣꯏꯅ ꯀꯣꯂꯦꯖ ꯑꯁꯤꯒꯤ ꯑꯦꯗꯃꯤꯅꯤꯁꯇ꯭ꯔꯦꯇꯤꯚ ꯕ꯭ꯂꯣꯛ ꯑꯃꯗꯤ ꯂꯥꯏꯕ꯭ꯔꯦꯔꯤꯅꯆꯤꯡꯕ ꯑꯃꯗꯤ ꯀꯣꯂꯦꯖ ꯑꯁꯤꯒꯤ ꯀꯦꯝꯄꯁꯇ ꯂꯩꯔꯤꯕ ꯀ꯭ꯂꯥꯁ ꯇꯧꯔꯤꯕ LLBꯒꯤ ꯑꯃꯗꯤ LLMꯒꯤ ꯑꯃꯗꯤ PhD ꯁ꯭ꯀꯣꯂꯔꯁꯤꯡꯒꯤ ꯀ꯭ꯂꯥꯁ ꯈꯨꯗꯤꯡꯃꯛ ꯕꯣꯏꯀꯣꯠ ꯇꯧꯖꯔꯦ꯫